ꯆꯟꯗꯟꯄꯨꯔ ꯀꯧꯕ ꯈꯨꯡꯒꯪ ꯑꯃꯗ ꯃꯁꯛ ꯃꯇꯧ ꯐꯖꯔꯕ ꯂꯩꯃꯔꯦꯜ ꯑꯃ ꯂꯩꯔꯝꯃꯤ꯫ ꯃꯍꯥꯛꯀꯤ ꯀꯣꯅꯨꯡꯅ ꯈꯨꯡꯒꯪ ꯑꯗꯨꯒꯤ ꯃꯅꯥꯛꯇ ꯂꯩꯕ ꯎꯃꯪ ꯑꯃꯒꯤ ꯃꯌꯥꯏꯗ ꯂꯩꯔꯝꯃꯤ꯫ ꯅꯣꯡꯃ ꯈꯨꯡꯒꯪ ꯑꯗꯨꯗ ꯂꯩꯕ ꯅꯨꯄꯥ ꯃꯆꯥ ꯑꯃ ꯆꯦꯟꯗꯨꯅ ꯂꯥꯛꯂꯒ ꯃꯌꯥꯝꯗ ꯂꯥꯎ ꯂꯥꯎꯗꯨꯅ ꯍꯥꯏꯔꯝꯃꯤ, "ꯂꯩꯀꯥꯏ ꯃꯌꯥꯝ ꯄꯨꯝꯅꯃꯛ ꯅꯁꯥ ꯅꯁꯥꯒꯤ ꯌꯨꯝꯗ ꯊꯣꯡ ꯂꯣꯟꯗꯨꯅ ꯂꯩꯔꯨ, ꯃꯄꯥꯟ ꯊꯣꯛꯂꯛꯀꯅꯨ꯫ ꯍꯤꯡꯆꯥꯕꯤ ꯑꯗꯣ ꯉꯁꯤꯁꯨ ꯅꯨꯄꯤ ꯃꯆꯥ ꯑꯃ ꯐꯥꯗꯨꯅ ꯄꯨꯈ꯭ꯔꯦ꯫" "ꯑꯩ ꯏꯕꯨꯡꯉꯣ, ꯅꯨꯄꯤ ꯃꯆꯥ ꯑꯗꯣ ꯍꯤꯡꯆꯥꯕꯤ ꯑꯗꯨꯅ ꯐꯥꯈ꯭ꯔꯤꯅꯤ ꯍꯥꯏꯕꯁꯦ ꯅꯪꯗꯤ ꯀꯔꯝ ꯍꯥꯏꯅ ꯈꯪꯂꯤꯕ?" "ꯃꯥꯃ, ꯑꯩꯅ ꯁꯤꯡ ꯆꯟꯒꯦ ꯍꯥꯏꯅ ꯎꯃꯪ ꯆꯠꯂꯨꯕꯗ ꯑꯁꯨꯝ ꯆꯠꯄꯗ ꯆꯠꯄꯗ ꯂꯩꯃꯔꯦꯜ ꯑꯗꯨꯒꯤ ꯀꯣꯅꯨꯡ ꯃꯄꯥꯟ ꯌꯧꯔꯨꯔꯦ꯫ ꯃꯗꯨꯗ ꯑꯩꯅ ꯎꯔꯛꯄꯗꯤ ꯍꯤꯡꯆꯥꯕꯤ ꯑꯃ ꯅꯨꯄꯤ ꯃꯆꯥ ꯑꯃꯕꯨ ꯑꯣꯟꯅ ꯇꯩꯅꯅ ꯌꯥꯜꯂꯦ ꯍꯥꯏꯔꯒ ꯏ ꯊꯛꯇꯨꯅ ꯂꯩꯔꯝꯃꯤ꯫" ꯈꯨꯡꯒꯪ ꯑꯁꯤꯗ ꯂꯩꯕ ꯅꯨꯄꯤ ꯃꯆꯥ ꯄꯨꯝꯅꯃꯛ ꯑꯃꯃꯝ ꯇꯧꯅ ꯄꯨꯝꯅꯃꯛꯀꯤ ꯏ ꯊꯛꯀꯅꯤ꯫ ꯅꯨꯄꯥ ꯃꯆꯥ ꯑꯗꯨꯒꯤ ꯋꯥꯗꯣ ꯇꯥꯕꯗ ꯈꯨꯡꯒꯪ ꯑꯗꯨꯗ ꯂꯩꯔꯤꯕ ꯃꯤꯑꯣꯏ ꯄꯨꯝꯅꯃꯛ ꯃꯁꯥ ꯃꯁꯥꯒꯤ ꯌꯨꯝꯗ ꯆꯪꯅꯗꯨꯅ ꯊꯣꯡ ꯂꯣꯟꯗꯨꯅ ꯂꯩꯅꯔꯝꯃꯤ꯫ ꯑꯗꯨꯕꯨ ꯕꯤꯅꯣꯇꯥꯗꯤ ꯃꯆꯥꯅꯨꯄꯥ ꯑꯗꯣ ꯃꯃꯥꯟꯅꯕꯁꯤꯡꯒ ꯁꯥꯟꯅꯕ ꯊꯣꯛꯈꯤꯕꯗꯒꯤ ꯍꯜꯂꯛꯇꯦ ꯍꯥꯏꯗꯨꯅ ꯊꯤꯕ ꯊꯣꯛꯂꯝꯃꯤ꯫ ꯆꯥꯎꯕ, ꯅꯪꯕꯨ ꯏꯃꯥꯅ ꯀꯌꯥꯔꯛ ꯍꯟꯅ ꯌꯨꯝꯗꯒꯤ ꯃꯄꯥꯟ ꯊꯣꯛꯀꯅꯨ ꯍꯥꯏꯕꯁꯦ ꯅꯪꯕꯨ ꯁꯨꯡꯇꯥ ꯇꯥꯗ꯭ꯔꯤꯁꯦ ꯀꯩꯒꯤꯅꯣ? ꯂꯩꯀꯥꯏ ꯃꯤ ꯑꯃꯠꯇ ꯊꯣꯛꯅꯔꯛꯄ꯭ꯔꯥ ꯌꯦꯡꯉꯨ꯫ ꯆꯦꯛ ꯃꯦꯛ ꯂꯥꯎꯗꯅ ꯇꯨꯃꯤꯟꯅ ꯂꯩꯔꯤꯁꯦ ꯎꯔꯕ? ꯅꯪ ꯌꯥꯝ ꯂꯝ ꯍꯦꯟꯕ꯭ꯔꯥ ꯍꯥꯏꯕꯕꯨ ꯍꯤꯡꯆꯥꯕꯤ ꯑꯗꯨꯅ ꯐꯥꯔꯒ ꯄꯨꯖꯈꯤꯅꯤ ꯈꯪꯉꯨ ꯅꯪ꯫ ꯏꯃꯥ, ꯅꯪ ꯄꯥꯈꯠꯀꯅꯨꯋꯣ꯫ ꯍꯤꯡꯆꯥꯕꯤ ꯑꯗꯣ ꯑꯩꯉꯣꯟꯗ ꯀꯔꯤꯁꯨ ꯇꯧꯕ ꯉꯝꯃꯣꯏꯌꯦ꯫ ꯏꯕꯨꯡꯉꯣ, ꯑꯀꯟ ꯑꯔꯤꯡ ꯁꯤꯡꯒꯅꯨ꯫ ꯑꯉꯥꯡ ꯑꯣꯏꯔꯤ ꯅꯪ꯫ ꯍꯤꯡꯆꯥꯕꯤ ꯑꯗꯨꯒꯤ ꯃꯈꯨꯠꯇ ꯇꯥꯈ꯭ꯔꯗꯤ ꯁꯤꯕ ꯅꯠꯇꯅ ꯑꯇꯩ ꯀꯔꯤꯝ ꯂꯝꯕꯦꯜ ꯂꯩꯇꯦ꯫ ꯏꯃꯥ, ꯃꯗꯨ ꯍꯤꯡꯆꯥꯕꯤꯒ ꯅꯠꯇꯦ꯫ ꯑꯩ ꯈꯪꯉꯤ ꯃꯥꯒꯤ ꯋꯥꯔꯤ ꯂꯣꯏꯅ꯫ ꯃꯗꯨ ꯅꯨꯄꯤꯗꯣ ꯂꯩꯃꯔꯦꯜꯗꯨꯅꯤ, ꯂꯩꯃꯔꯦꯜꯗꯣ꯫ ꯑꯗꯨꯒ ꯃꯥ ꯅꯨꯡꯇꯤꯒꯤꯁꯨ ꯍꯤꯡꯆꯥꯕꯤ ꯑꯣꯟꯗꯦ꯫ ꯊꯥ ꯈꯨꯗꯤꯡꯒꯤ ꯊꯥꯁꯤ ꯅꯨꯃꯤꯠꯇꯗ ꯍꯤꯡꯆꯥꯕꯤ ꯑꯣꯜꯂꯤ꯫ ꯑꯗꯨꯒ ꯅꯨꯄꯤ ꯃꯆꯥ ꯃꯁꯛ ꯐꯖꯕꯗ ꯈꯜꯂꯒ ꯑꯗꯨꯒꯤ ꯏ ꯊꯛꯏ꯫ ꯅꯨꯄꯥ ꯃꯆꯥꯗꯤ ꯃꯥ ꯌꯦꯡꯐꯧ ꯌꯦꯡꯕꯤꯗꯦ꯫ ꯏꯕꯨꯡꯉꯣ, ꯑꯗꯨ ꯋꯥꯗꯨꯅ ꯀꯅꯥꯅ ꯍꯥꯏꯔꯤꯅꯣꯅꯦ ꯅꯉꯣꯟꯗ? ꯃꯃꯥ, ꯑꯩꯈꯣꯏ ꯈꯨꯟꯗ ꯂꯩꯕ ꯑꯣꯖꯥ ꯃꯥꯏꯕꯗꯣ, ꯃꯗꯨꯅ ꯍꯥꯏꯔꯤꯅꯤ ꯑꯩꯉꯣꯟꯗ꯫ ꯍꯦ ꯍꯦ ꯏꯕꯨꯡꯉꯣ, ꯐꯔꯦ ꯐꯔꯦ, ꯅꯪ ꯍꯧꯖꯤꯛꯇꯤꯅꯦ ꯏꯃꯥꯒ ꯌꯨꯝ ꯆꯠꯁꯤ ꯂꯥꯎ꯫ ꯕꯤꯅꯣꯇꯥ ꯃꯆꯥꯅꯨꯄꯥ ꯑꯗꯣ ꯄꯨꯗꯨꯅ ꯃꯌꯨꯝꯗ ꯍꯟꯈ꯭ꯔꯦ꯫ ꯃꯊꯪ ꯅꯨꯃꯤꯠꯇ ꯕꯤꯅꯣꯇꯥ ꯃꯆꯥꯅꯨꯄꯥꯅ ꯍꯥꯏꯕ ꯋꯥꯁꯤꯡꯗꯣ ꯂꯩꯀꯥꯏ ꯃꯤꯁꯤꯡꯗ ꯇꯝꯂꯝꯃꯤ꯫ ꯑꯦ, ꯏꯇꯩꯃ, ꯑꯗꯨꯗꯤ ꯌꯥꯝ ꯑꯂꯨꯕ ꯋꯥꯐꯝꯅꯤ꯫ ꯁꯣꯏ ꯉꯥꯝꯕ ꯊꯣꯛꯅꯗ꯭ꯔꯤꯉꯩꯗ ꯈꯨꯟꯒꯤ ꯑꯍꯟꯒ ꯇꯥꯟꯅꯔꯨꯕꯅ ꯐꯅꯤ, ꯏꯇꯩꯃ꯫ ꯃꯗꯨꯅ ꯐꯅꯤ, ꯆꯠꯁꯤ ꯂꯥꯛꯑꯣ ꯍꯧꯖꯤꯛꯃꯛ꯫ ꯕꯤꯅꯣꯇꯥ ꯂꯩꯀꯥꯏ ꯃꯤꯁꯤꯡꯗꯣ ꯄꯨꯗꯨꯅ ꯈꯨꯟꯒꯤ ꯑꯍꯜ ꯑꯗꯨꯒꯤ ꯃꯅꯥꯛꯇ ꯇꯥꯟꯅꯕ ꯆꯠꯂꯝꯃꯤ꯫ ꯏꯆꯥꯁꯥ, ꯀꯩꯗꯧꯕ ꯌꯥꯎꯔꯦ ꯑꯗꯨꯛ ꯐꯤꯡꯅ ꯂꯥꯛꯂꯤꯗꯤ? ꯄꯥꯕꯨꯡ, ꯑꯩꯈꯣꯏꯅ ꯂꯥꯛꯂꯤꯁꯦ ꯍꯤꯡꯆꯥꯕꯤ ꯑꯗꯣ ꯉꯔꯥꯡꯁꯨ ꯅꯨꯄꯤ ꯃꯆꯥ ꯑꯃ ꯐꯥꯈ꯭ꯔ ꯃꯥꯅꯦ, ꯄꯥꯕꯨꯡ꯫ ꯃꯗꯨꯅ ꯄꯥꯕꯨꯡ, ꯈꯨꯟꯒꯤ ꯑꯉꯥꯡꯁꯤꯡꯁꯦ ꯁꯣꯛꯂꯛꯇ꯭ꯔꯤꯉꯩꯗ ꯀꯔꯤꯒꯨꯝꯕ ꯑꯃ ꯇꯧꯍꯧꯕꯅ ꯐꯒꯗ꯭ꯔꯥ ꯍꯥꯏꯅ ꯄꯥꯕꯨꯡꯒ ꯇꯥꯟꯅꯕ ꯂꯥꯛꯂꯤꯅꯤ꯫ ꯏꯆꯥꯁꯥ, ꯍꯤꯡꯆꯥꯕꯤ ꯑꯗꯣ ꯑꯆꯝꯕ ꯍꯤꯡꯆꯥꯕꯤ ꯅꯠꯇꯦ꯫ ꯃꯍꯥꯛꯇꯤ ꯂꯥꯏꯃꯔꯦꯜꯁꯨ ꯑꯣꯏꯔꯤꯕꯅꯤ꯫ ꯃꯈꯣꯏꯒꯤ ꯃꯅꯥꯛꯇꯗꯤ ꯂꯥꯟꯃꯤꯁꯤꯡꯁꯨ ꯃꯁꯤꯡ ꯊꯤꯉꯝꯗꯅ ꯂꯩꯔꯝꯒꯅꯤ꯫ ꯑꯩꯈꯣꯏ ꯃꯍꯥꯛꯀ ꯁꯣꯛꯅꯕ ꯉꯝꯃꯣꯏꯅꯦ, ꯏꯆꯥꯁꯥ꯫ ꯄꯥꯕꯨꯡ, ꯃꯍꯥꯛꯅ ꯂꯩꯃꯔꯦꯜꯅꯤ ꯍꯥꯏꯔꯒ ꯑꯉꯥꯡ ꯃꯆꯥꯁꯤꯡ ꯐꯥꯔꯒ ꯏ ꯊꯛꯂꯤꯁꯤꯅ ꯀꯔꯤꯒꯤꯅꯣ, ꯄꯥꯕꯨꯡ? ꯃꯗꯨꯒꯤ ꯄꯥꯎꯈꯨꯝꯗꯤ ꯑꯩꯁꯨ ꯈꯪꯗꯦ, ꯏꯆꯥꯁꯥ꯫ ꯄꯥꯕꯨꯡ, ꯃꯗꯨꯒꯤ ꯄꯥꯎꯈꯨꯝꯗꯨꯗꯤ ꯑꯣꯖꯥ ꯃꯥꯏꯕꯇꯅ ꯄꯤꯕ ꯉꯝꯒꯅꯤ, ꯄꯥꯕꯨꯡ꯫ ꯐꯔꯦ, ꯑꯗꯨꯗꯤ ꯃꯥꯒꯤ ꯃꯅꯥꯛꯇ ꯆꯠꯁꯤ ꯂꯥꯛꯑꯣ꯫ ꯑꯍꯜ ꯑꯗꯣ ꯈꯨꯡꯒꯪ ꯑꯗꯨꯒꯤ ꯃꯤꯑꯣꯏꯁꯤꯡ ꯑꯗꯣ ꯄꯨꯗꯨꯅ ꯑꯣꯖꯥ ꯃꯥꯏꯕꯒꯤ ꯃꯅꯥꯛꯇ ꯆꯠꯂꯝꯃꯤ꯫ ꯑꯣꯖꯥ ꯃꯥꯏꯕ, ꯑꯩꯈꯣꯏ ꯈꯨꯟꯗ ꯑꯋꯥꯕ ꯑꯃ ꯇꯥꯔꯦ꯫ ꯅꯣꯡꯃ ꯅꯣꯡꯃꯒꯤ ꯑꯉꯥꯡꯁꯤꯡ ꯃꯥꯡꯕ ꯍꯧꯒꯠꯂꯛꯑꯦ꯫ ꯀꯩꯗꯧꯔꯒ ꯐꯅꯤ ꯍꯥꯏꯕꯗꯣ ꯑꯃꯨꯛꯇ ꯍꯥꯏꯕꯤꯌꯨ, ꯑꯣꯖꯥ ꯃꯥꯏꯕꯅ꯫ ꯈꯨꯟꯗꯒꯤ ꯃꯥꯡꯂꯤꯕ ꯑꯉꯥꯡꯁꯤꯡꯗꯣ ꯅꯨꯄꯤ ꯃꯆꯥ ꯈꯛꯇꯅꯤ꯫ ꯑꯗꯨꯁꯨ ꯃꯁꯛ ꯃꯇꯧ ꯐꯖꯕ ꯑꯉꯥꯡꯁꯤꯡꯇꯅꯤ꯫ ꯑꯣꯖꯥ ꯃꯥꯏꯕ, ꯑꯗꯨꯅꯤ ꯑꯩꯈꯣꯏꯅ ꯈꯪꯅꯤꯡꯂꯤꯁꯤꯁꯨ꯫ ꯀꯔꯤꯒꯤꯅꯣ ꯅꯨꯄꯤ ꯃꯆꯥꯇ ꯃꯥꯡꯂꯤꯁꯦ, ꯑꯣꯖꯥ? ꯈꯔꯅꯤ ꯃꯃꯥꯡꯗ ꯔꯥꯝꯄꯨꯔ ꯀꯧꯕ ꯂꯩꯕꯥꯛ ꯑꯃꯗ ꯅꯤꯡꯊꯧ ꯑꯃꯅ ꯃꯍꯥꯛꯀꯤ ꯂꯩꯃꯔꯦꯜ ꯑꯗꯣ ꯁꯥꯖꯠ ꯂꯤꯆꯠ ꯂꯨꯔꯛꯇ꯭ꯔꯦ, ꯃꯑꯣꯡ ꯆꯥꯔꯛꯇ꯭ꯔꯦ ꯍꯥꯏꯅ ꯃꯍꯥꯛꯀꯤ ꯀꯣꯅꯨꯡꯗꯒꯤ ꯇꯥꯟꯊꯣꯛꯈꯤꯔꯝꯃꯤ꯫ ꯃꯗꯨꯒꯤ ꯂꯩꯃꯔꯦꯜ ꯑꯗꯨꯅꯤ ꯑꯩꯈꯣꯏ ꯁ꯭ꯋꯥꯏ ꯎꯃꯪ ꯑꯁꯤꯗ ꯀꯣꯅꯨꯡ ꯁꯥꯗꯨꯅ ꯂꯩꯔꯤꯁꯦ꯫ ꯍꯩꯃꯥ, ꯑꯁꯤ ꯑꯣꯏꯔꯦ ꯑꯁꯦꯡꯕ ꯋꯥꯔꯤꯁꯦ꯫ ꯑꯗꯣ ꯑꯣꯖꯥ ꯃꯥꯏꯕ, ꯂꯩꯃꯔꯦꯜ ꯑꯁꯦ ꯑꯗꯨꯒꯨꯝꯕ ꯀꯔꯝꯕ ꯑꯔꯥꯟꯕ ꯊꯕꯛ ꯇꯧꯔꯨꯔꯒꯦ ꯃꯥꯕꯨ ꯏꯅꯤꯡꯊꯧꯅ ꯀꯣꯅꯨꯡꯗꯒꯤ ꯇꯥꯟꯊꯣꯛꯄꯤꯔꯛꯂꯤꯁꯦ? ꯂꯩꯃꯔꯦꯜ ꯑꯁꯤ ꯃꯁꯛ ꯐꯖꯕ ꯅꯨꯄꯤ ꯃꯆꯥ ꯑꯃꯠꯇ ꯎꯕ ꯌꯥꯗꯦ꯫ ꯃꯥꯅ ꯐꯥꯔꯒ ꯏ ꯍꯦꯛꯇ ꯊꯛꯇꯣꯛꯂꯝꯃꯤ꯫ ꯃꯗꯨꯅ ꯏꯅꯤꯡꯊꯧꯅ ꯃꯥꯕꯨ ꯇꯥꯟꯊꯣꯛꯄꯤꯔꯛꯏꯅꯤ꯫ ꯑꯗꯨꯒ ꯑꯣꯖꯥ ꯃꯥꯏꯕ, ꯂꯩꯃꯔꯦꯜ ꯑꯁꯤꯅ ꯃꯁꯛ ꯐꯖꯕ ꯅꯨꯄꯤ ꯃꯆꯥꯇ ꯈꯜꯂꯒ ꯐꯥꯔꯤꯁꯤꯅ ꯀꯔꯤꯒꯤꯅꯣ, ꯑꯣꯖꯥ ꯃꯥꯏꯕ? ꯂꯩꯃꯔꯦꯜ ꯑꯁꯦ ꯃꯁꯥꯃꯛꯁꯨ ꯃꯁꯛ ꯃꯇꯧ ꯌꯥꯝꯅ ꯐꯖꯩ꯫ ꯃꯥꯂꯦꯝꯁꯤꯗ ꯈ꯭ꯋꯥꯏꯗꯒꯤ ꯐꯖꯕ ꯅꯨꯄꯤꯁꯦ ꯃꯥ ꯈꯛꯇꯅꯤ꯫ ꯃꯉꯣꯟꯗꯒꯤ ꯑꯍꯦꯟꯕ ꯊꯣꯛꯂꯛꯄ ꯌꯥꯔꯣꯏ ꯍꯥꯏꯅ ꯃꯁꯛ ꯐꯖꯕ ꯅꯨꯄꯤ ꯃꯆꯥ ꯄꯨꯝꯅꯃꯛ ꯃꯥꯅ ꯐꯥꯔꯒ ꯍꯥꯠꯇꯣꯛꯂꯦ ꯍꯥꯏꯔꯒ ꯏ ꯊꯛꯂꯝꯃꯤ꯫ ꯑꯣꯖꯥ ꯃꯥꯏꯕ, ꯑꯩꯈꯣꯏ ꯈꯨꯟꯒꯤ ꯅꯨꯄꯤ ꯃꯆꯥꯁꯤꯡꯁꯦ ꯃꯇꯧ ꯀꯔꯝꯅ ꯂꯩꯃꯔꯦꯜ ꯍꯤꯡꯆꯥꯕꯤ ꯑꯗꯨꯒꯤ ꯃꯈꯨꯠꯇꯒꯤ ꯀꯔꯝ ꯍꯥꯏꯅ ꯀꯟꯒꯅꯤ ꯍꯥꯏꯕꯗꯣ ꯑꯃꯨꯛꯇ ꯍꯥꯏꯕꯤꯌꯨ꯫ ꯍꯤꯡꯆꯥꯕꯤ ꯑꯗꯨꯒꯤ ꯃꯈꯨꯠꯇꯒꯤ ꯍꯤꯡꯒꯦ ꯍꯥꯏꯔꯕꯗꯤ ꯂꯝꯕꯤ ꯑꯃꯈꯛꯇ ꯂꯩ꯫ ꯀꯔꯝꯕ ꯂꯝꯕꯤꯅꯣ ꯍꯥꯏꯕꯤꯌꯨ, ꯑꯣꯖꯥ꯫ ꯂꯩꯃꯔꯦꯜ ꯑꯁꯦ ꯊꯥꯁꯤ ꯅꯨꯃꯤꯠꯇꯗ ꯍꯤꯡꯆꯥꯕꯤ ꯑꯣꯟꯕꯅꯤꯅ, ꯈꯨꯟꯒꯤ ꯅꯨꯄꯤ ꯃꯆꯥꯁꯤꯡꯗꯣ ꯊꯥꯁꯤ ꯅꯨꯃꯤꯠꯇ ꯃꯃꯥꯏꯗ ꯑꯃꯨꯕ ꯇꯩꯁꯟꯗꯨꯅ ꯊꯝꯃꯨ꯫ ꯑꯗꯨ ꯑꯣꯏꯔꯗꯤ ꯂꯩꯃꯔꯦꯜ ꯑꯗꯨꯅ ꯃꯁꯛ ꯐꯖꯩ ꯍꯥꯏꯕꯁꯦ ꯈꯪꯕ ꯉꯝꯃꯔꯣꯏ꯫ ꯑꯣꯖꯥ ꯃꯥꯏꯕꯅ ꯍꯥꯏꯔꯛꯄ ꯃꯇꯨꯡ ꯏꯟꯅ ꯅꯨꯄꯤ ꯃꯆꯥꯁꯤꯡꯗꯣ ꯃꯃꯥꯏꯗ ꯑꯃꯨꯕ ꯇꯩꯁꯜꯂꯒ ꯊꯝꯃꯦ꯫ ꯀꯔꯤꯅꯣ ꯉꯁꯤꯁꯤꯕꯨ? ꯃꯁꯛ ꯐꯖꯕ ꯅꯨꯄꯤ ꯀꯥꯁꯦ ꯑꯃꯠꯇ ꯎꯗ꯭ꯔꯤꯁꯤꯕꯨ? ꯈꯨꯟꯁꯤꯗ ꯃꯁꯛ ꯐꯖꯕ ꯅꯨꯄꯤ ꯀꯥꯁꯦ ꯑꯃꯠꯇ ꯂꯩꯇ꯭ꯔꯦ ꯃꯥꯅꯦ꯫ ꯀꯥꯟꯅꯔꯔꯣꯏ, ꯆꯠꯂꯒꯦ ꯑꯩ꯫ ꯑꯁꯨꯝꯅ ꯇꯧꯕꯗꯩ ꯍꯤꯡꯆꯥꯕꯤ ꯑꯗꯣ ꯈꯨꯡꯒꯪ ꯑꯗꯨꯒꯤ ꯅꯨꯄꯤ ꯃꯆꯥ ꯑꯃꯠꯇ ꯐꯥꯕ ꯉꯝꯗ꯭ꯔꯦ꯫ ꯃꯇꯥꯡ ꯑꯗꯨꯗ ꯃꯄꯥꯟ ꯂꯝꯒꯤ ꯃꯁꯛ ꯃꯇꯧ ꯐꯖꯔꯕꯤ ꯂꯩꯁꯥꯕꯤ ꯃꯆꯥ ꯑꯃ ꯈꯨꯟ ꯀꯣꯏꯗꯒꯤ ꯂꯥꯛꯂꯝꯃꯤ꯫ ꯀꯩꯅꯣꯝꯇ ꯍꯪꯒꯦꯕ, ꯅꯪ ꯑꯁꯤ ꯈꯨꯟꯁꯤꯒꯤ ꯅꯠꯇ꯭ꯔꯣ? ꯀꯅꯥꯅꯣ ꯁꯤꯕꯨ? ꯑꯩꯈꯣꯏ ꯈꯨꯟꯒꯤ ꯅꯨꯄꯤ ꯃꯆꯥꯁꯤꯡꯗꯨꯗꯤ ꯂꯣꯏꯅ ꯑꯃꯨꯕ ꯇꯩꯁꯟꯅ ꯂꯩꯈ꯭ꯔꯦ꯫ ꯃꯁꯤꯅ ꯀꯅꯥꯅꯣ ꯁꯤꯕꯨ? ꯍꯦ, ꯃꯁꯤ ꯍꯤꯡꯆꯥꯕꯤꯗꯣ ꯑꯣꯏꯔꯝꯗꯅ ꯑꯩ ꯆꯦꯜꯍꯧꯕꯅ ꯐꯅꯤ꯫ ꯍꯩꯃꯥ, ꯀꯩꯗꯧꯔꯦ ꯆꯦꯟꯒꯦ ꯇꯧꯔꯤꯗꯤ? ꯑꯩꯅ ꯅꯣꯏ ꯈꯨꯟ ꯌꯦꯡꯒꯦ ꯍꯥꯏꯅ ꯂꯥꯛꯂꯒ꯫ ꯑꯣꯏꯃꯥ, ꯚꯨꯠ, ꯚꯨꯠ! ꯍꯤꯡꯆꯥꯕꯤꯁꯦ ꯑꯌꯨꯛ ꯅꯨꯡꯊꯤꯟꯗꯁꯨ ꯊꯣꯛꯄ ꯍꯧꯔꯦ꯫ ꯑꯣꯏꯃꯥ, ꯀꯥꯏꯅꯣꯅꯦ ꯍꯤꯡꯆꯥꯕꯤ? ꯍꯩ ꯍꯤꯡꯆꯥꯕꯤ, ꯅꯪꯅꯤꯅꯦ ꯍꯤꯡꯆꯥꯕꯤ꯫ ꯍꯩꯃꯥ, ꯀꯩꯅꯣꯅꯦ ꯑꯉꯥꯎꯕ ꯇꯧꯅ ꯉꯥꯡꯉꯤꯗꯨꯕꯨ? ꯑꯩꯗꯤ ꯃꯐꯝ ꯑꯁꯤꯗ ꯅꯧꯅ ꯂꯥꯛꯄꯅꯤꯌꯦ꯫ ꯅꯣꯏ ꯈꯨꯟꯁꯦ ꯌꯦꯡꯉꯨꯒꯦ ꯍꯥꯏꯅ ꯊꯣꯛꯂꯛꯏꯅꯤ꯫ ꯑꯣ, ꯑꯗꯨ ꯑꯣꯏꯔꯦ꯫ ꯑꯩꯗꯤ ꯑꯩꯈꯣꯏ ꯁ꯭ꯋꯥꯏꯒꯤ ꯍꯤꯡꯆꯥꯕꯤꯗꯣ ꯑꯣꯏꯔ ꯃꯥꯅꯦ ꯈꯜꯂꯨꯔꯦ꯫ ꯃꯇꯥꯡ ꯑꯁꯤꯗ ꯅꯤꯡꯊꯧꯒꯤ ꯃꯅꯥꯏ ꯑꯃ ꯃꯈꯣꯏ ꯈꯨꯟꯗ ꯆꯪꯂꯛꯂꯝꯃꯤ꯫ ꯍꯩ ꯏꯕꯦꯝꯃ, ꯈꯨꯟꯁꯤꯗ ꯃꯁꯛ ꯃꯇꯧ ꯐꯖꯕꯁꯦ ꯅꯪꯇ ꯎꯏ꯫ ꯑꯗꯨꯅ ꯅꯪ ꯍꯣꯔꯦꯟ ꯁꯟꯙꯥ ꯋꯥꯏꯔꯝꯗ ꯂꯩꯃꯔꯦꯜꯒꯤ ꯀꯣꯅꯨꯡꯗ ꯂꯥꯛꯎ, ꯂꯩꯃꯔꯦꯜꯒꯤ ꯌꯥꯊꯪꯅꯤ꯫ ꯂꯩꯃꯔꯦꯜꯒꯤ ꯃꯅꯥꯏ ꯑꯗꯣ ꯑꯁꯤ ꯍꯥꯏꯔꯝꯂꯒ ꯍꯟꯈ꯭ꯔꯦ꯫ ꯑꯣꯏꯃꯥ, ꯑꯩꯁꯦ ꯂꯥꯏꯕꯛ ꯀꯌꯥ ꯐꯔꯅꯣ꯫ ꯂꯩꯃꯔꯦꯜꯅ ꯑꯩꯕꯨ ꯀꯣꯅꯨꯡꯗ ꯀꯧꯔꯛꯂꯦ꯫ ꯅꯣꯏ ꯁꯥꯏꯁꯤꯒ ꯁꯛ ꯐꯖꯕꯁꯦ ꯑꯩꯅ ꯏꯍꯦꯟ ꯍꯦꯜꯂ ꯃꯥꯅꯦ꯫ ꯏꯕꯦꯝꯃ, ꯅꯪ ꯊꯥꯁꯤ ꯅꯨꯃꯤꯠꯁꯤꯒ ꯌꯥꯝ ꯐꯖꯅꯤ ꯅꯪ꯫ ꯆꯠꯂꯨꯆꯣ, ꯅꯨꯡꯉꯥꯏꯅꯤ꯫ ꯀꯩꯅꯣ, ꯀꯩꯒꯤ ꯑꯗꯨꯝꯅ ꯍꯥꯏꯔꯤꯅꯣ? ꯊꯥꯁꯤ ꯅꯨꯃꯤꯠꯇ ꯀꯩꯗꯧꯒꯦ ꯍꯥꯏꯁꯦ ꯅꯣꯏ ꯁꯥꯏꯁꯤꯗ? ꯆꯥꯎꯕꯅ ꯅꯨꯄꯤ ꯃꯆꯥ ꯑꯗꯨꯗ ꯂꯩꯃꯔꯦꯜ ꯑꯗꯨꯒꯤ ꯋꯥꯔꯤꯁꯤꯡꯗꯣ ꯂꯣꯏꯅ ꯂꯤꯔꯦ꯫ ꯑꯣꯏꯃꯥ, ꯀꯩ ꯋꯥꯅꯣ ꯅꯪ ꯍꯥꯏꯔꯤꯗꯨꯕꯨ? ꯑꯩꯗꯤ ꯈꯨꯟ ꯀꯣꯏꯕ ꯂꯥꯛꯆꯔꯒ ꯁꯤꯕ ꯇꯥꯔꯗꯔꯣ ꯍꯥꯏꯁꯦ? ꯑꯊꯨꯕ ꯃꯇꯝꯗ ꯑꯩ ꯃꯐꯝ ꯑꯁꯤꯗꯩ ꯆꯠꯍꯧꯕꯅ ꯐꯅꯤ꯫ ꯉꯥꯏꯈꯣ, ꯆꯠꯈꯤꯅꯨ꯫ ꯅꯪ ꯍꯧꯖꯤꯛ ꯆꯠꯇꯨꯅꯁꯨ ꯀꯥꯟꯅꯔꯔꯣꯏ꯫ ꯂꯩꯃꯔꯦꯜꯒꯤ ꯌꯥꯊꯪꯅꯤ꯫ ꯍꯣꯔꯦꯟ ꯆꯠꯇꯕꯗꯤ ꯌꯥꯔꯣꯏ꯫ ꯀꯩꯅꯣ ꯅꯪ ꯍꯥꯏꯔꯤꯗꯨꯕꯨ? ꯁꯤꯔꯨꯆꯣ ꯍꯥꯏꯔꯣ ꯑꯩꯕꯨ? ꯉꯥꯏꯈꯣ, ꯑꯩꯈꯣꯏ ꯌꯨꯝꯗ ꯆꯠꯁꯤ ꯂꯥꯎ, ꯑꯗꯨꯒ ꯐꯖꯅ ꯈꯟꯊꯔꯨꯁꯤ꯫ ꯂꯝꯕꯤ ꯑꯃꯗꯤ ꯁꯣꯏꯗꯅ ꯊꯣꯛꯂꯛꯀꯅꯤ꯫ ꯆꯥꯎꯕ ꯅꯨꯄꯤ ꯃꯆꯥ ꯑꯗꯨ ꯄꯨꯗꯨꯅ ꯃꯌꯨꯝꯗ ꯂꯥꯛꯂꯦ, ꯑꯗꯨꯒ ꯀꯔꯝ ꯍꯥꯏꯅ ꯅꯨꯄꯤ ꯃꯆꯥ ꯑꯗꯨꯕꯨ ꯀꯟꯁꯤꯒꯦ ꯍꯥꯏꯅ ꯈꯜꯂꯝꯃꯤ꯫ ꯑꯩ ꯋꯥ ꯍꯥꯏꯒꯦ, ꯃꯨꯟꯅ ꯇꯥꯎ꯫ ꯂꯩꯃꯔꯦꯜꯒꯤ ꯃꯅꯥꯏ ꯑꯗꯨꯅ ꯅꯪꯕꯨ ꯊꯤꯕ ꯂꯥꯛꯇ꯭ꯔꯤꯉꯩꯗ ꯅꯪ ꯅꯃꯥꯏ ꯑꯗꯣ ꯑꯩꯈꯣꯏ ꯈꯨꯟꯒꯤ ꯅꯨꯄꯤ ꯃꯆꯥꯁꯤꯡꯅ ꯇꯩꯕ ꯇꯧꯅ ꯅꯃꯥꯏꯗ ꯑꯃꯨꯕ ꯇꯩꯁꯤꯟꯗꯨꯅ ꯂꯩꯔꯝꯃꯨ꯫ ꯆꯥꯎꯕ ꯑꯁꯤ ꯍꯥꯏꯔꯝꯂꯒ ꯑꯣꯖꯥ ꯃꯥꯏꯕ ꯑꯗꯨꯒꯤ ꯃꯅꯥꯛꯇ ꯆꯠꯂꯦ, ꯑꯗꯨꯒ ꯂꯩꯃꯔꯦꯜꯒꯤ ꯃꯅꯥꯏ ꯑꯗꯨꯅ ꯍꯥꯏꯔꯝꯕꯁꯤꯡꯗꯣ ꯑꯣꯖꯥ ꯃꯥꯏꯕꯗ ꯂꯣꯏꯅ ꯂꯤꯔꯦ꯫ ꯑꯣꯖꯥ ꯃꯥꯏꯕ, ꯈꯨꯟꯒꯤ ꯏꯆꯦ ꯏꯆꯟꯁꯤꯡꯁꯦ ꯀꯌꯥꯅꯤ ꯑꯁꯨꯝ ꯍꯥꯏꯅ ꯋꯥꯅ ꯂꯩꯗꯣꯏꯅꯣ? ꯍꯤꯡꯆꯥꯕꯤ ꯑꯗꯣ ꯍꯥꯠꯄꯒꯤ ꯀꯔꯤꯒꯨꯝꯕ ꯂꯝꯕꯦꯜ ꯑꯃꯠꯇ ꯍꯥꯏꯕꯤꯌꯨ, ꯑꯣꯖꯥ ꯃꯥꯏꯕ꯫ ꯏꯕꯨꯡꯉꯣ, ꯍꯤꯡꯆꯥꯕꯤ ꯑꯗꯣ ꯍꯥꯠꯄ ꯍꯥꯏꯁꯦ ꯑꯔꯥꯏꯕꯗꯤ ꯅꯠꯇꯦ, ꯑꯗꯨꯕꯨ ꯌꯥꯔꯣꯏ ꯍꯥꯏꯕꯗꯤ ꯂꯩꯇꯦ꯫ ꯂꯝꯕꯤ ꯑꯃꯗꯤ ꯂꯩ꯫ ꯑꯣꯖꯥ ꯃꯥꯏꯕ, ꯏꯆꯦ ꯏꯆꯟꯁꯤꯡꯁꯤꯒꯤꯗꯃꯛ ꯑꯩ ꯇꯧꯅꯤ꯫ ꯀꯔꯝꯕ ꯂꯝꯕꯦꯟꯅꯣ ꯍꯥꯏꯕꯤꯌꯨ, ꯑꯣꯖꯥ ꯃꯥꯏꯕ꯫ ꯏꯕꯨꯡꯉꯣ, ꯑꯩꯅ ꯍꯥꯏꯔꯤꯁꯦ ꯃꯨꯟꯅ ꯇꯥꯎ꯫ ꯂꯩꯃꯔꯦꯜ ꯑꯗꯨꯒꯤ ꯀꯣꯅꯨꯡꯗ ꯃꯥꯒꯤ ꯃꯅꯥꯏꯁꯤꯡꯗꯣ ꯅꯠꯇꯅ ꯑꯇꯣꯞꯄ ꯅꯨꯄꯥ ꯑꯃꯠꯇ ꯆꯪꯕꯒꯤ ꯑꯌꯥꯕ ꯂꯩꯇꯦ꯫ ꯀꯔꯤꯒꯨꯝꯕ ꯅꯪꯅ ꯅꯨꯄꯤꯒꯤ ꯐꯤꯖꯣꯜ ꯁꯦꯠꯂꯒ ꯅꯨꯄꯤ ꯁꯥꯔꯦ ꯍꯥꯏꯔꯒ ꯂꯩꯃꯔꯦꯜ ꯑꯗꯨꯒꯤ ꯀꯣꯅꯨꯡꯗ ꯆꯠꯄ ꯉꯝꯒꯅꯤ ꯍꯥꯏꯔꯗꯤ ꯂꯩꯃꯔꯦꯜ ꯑꯗꯣ ꯍꯥꯠꯄ ꯌꯥꯅꯤ꯫ ꯑꯣꯖꯥ ꯃꯥꯏꯕ, ꯑꯩ ꯅꯨꯄꯤ ꯁꯥꯔꯒ ꯆꯠꯄ ꯉꯝꯒꯅꯤ꯫ ꯑꯗꯣ ꯃꯥꯒꯤ ꯃꯅꯥꯏ ꯃꯌꯥꯝꯁꯤꯡꯗꯨꯒꯤ ꯃꯃꯥꯡꯗ ꯑꯩ ꯃꯥꯕꯨ ꯀꯔꯝ ꯍꯥꯏꯅ ꯍꯥꯠꯇꯣꯏꯅꯣ? ꯍꯥꯏꯔꯛꯀꯦ ꯇꯥꯎ ꯏꯕꯨꯡꯉꯣ꯫ ꯅꯪꯅ ꯀꯣꯅꯨꯡ ꯑꯗꯣ ꯆꯪꯗ꯭ꯔꯤꯉꯩꯗ ꯇꯨꯜꯁꯤ ꯃꯅꯥ ꯑꯃ ꯄꯨꯗꯨꯅ ꯆꯠꯂꯨ꯫ ꯑꯗꯨꯒ ꯂꯩꯃꯔꯦꯜ ꯑꯗꯨꯒꯤ ꯃꯅꯥꯛ ꯅꯛꯁꯜꯂꯛꯑꯦ ꯍꯥꯏꯕ ꯃꯇꯝ ꯑꯗꯨꯗ ꯇꯨꯜꯁꯤ ꯃꯅꯥ ꯑꯗꯣ ꯃꯥꯒꯤ ꯃꯊꯛꯇ ꯂꯪꯁꯜꯂꯨ꯫ ꯑꯗꯨ ꯑꯣꯏꯔꯕꯗꯤ ꯍꯤꯡꯆꯥꯕꯤ ꯑꯗꯣ ꯃꯍꯧꯁꯥꯒꯤ ꯑꯣꯏꯅ ꯇꯨꯝꯈ꯭ꯔꯅꯤ꯫" ꯆꯥꯎꯕ ꯑꯣꯖꯥ ꯃꯥꯏꯕꯅ ꯍꯥꯏꯕ ꯃꯇꯨꯡ ꯏꯟꯅ ꯅꯨꯄꯤꯒꯤ ꯐꯤꯖꯣꯜ ꯁꯦꯠꯂꯦ ꯍꯥꯏꯔꯒ ꯇꯨꯜꯁꯤ ꯃꯅꯥ ꯑꯗꯣ ꯄꯨꯗꯨꯅ ꯂꯩꯃꯔꯦꯜ ꯑꯗꯨꯒꯤ ꯀꯣꯅꯨꯡꯗ ꯆꯠꯂꯦ꯫ ꯉꯁꯤꯗꯤ ꯅꯪꯅ ꯄꯣꯔꯛꯂꯤꯕ ꯅꯨꯄꯤ ꯃꯆꯥꯁꯦ ꯃꯁꯛ ꯌꯥꯝ ꯐꯖꯩ꯫ ꯉꯁꯤꯒꯤ ꯏꯁꯤꯗꯤ ꯌꯥꯝ ꯍꯥꯎꯗꯣꯔꯤ꯫ ꯃꯇꯥꯡ ꯑꯁꯤꯗ ꯂꯩꯃꯔꯦꯜ ꯑꯗꯣ ꯌꯦꯡꯕꯗ ꯌꯦꯡꯕꯗ ꯀꯤꯖꯔꯕ ꯏ ꯊꯛꯄꯤ ꯍꯤꯡꯆꯥꯕꯤ ꯑꯃꯒꯤ ꯁꯛꯇꯝꯗ ꯂꯥꯛꯂꯤ꯫ ꯍꯦ ꯅꯨꯄꯤ ꯃꯆꯥ, ꯅꯪꯅ ꯁꯤꯗ꯭ꯔꯤꯉꯩꯗ ꯀꯔꯤ ꯑꯄꯥꯝꯕ ꯂꯩ ꯍꯥꯏꯔꯣ? ꯍꯦ ꯍꯤꯡꯆꯥꯕꯤ, ꯑꯩꯅ ꯁꯤꯗ꯭ꯔꯤꯉꯩꯗ ꯑꯄꯥꯝꯕ ꯍꯥꯏꯕꯕꯨ ꯅꯪꯒꯤ ꯅꯊꯋꯥꯏ ꯂꯧꯕꯅꯤ꯫ ꯅꯪꯅ ꯃꯔꯥꯜ ꯂꯩꯖꯗꯕ ꯅꯨꯄꯤ ꯃꯆꯥ ꯀꯌꯥꯕꯨ ꯍꯥꯠꯄꯒꯤ ꯉꯁꯤꯗꯤ ꯅꯪ ꯑꯣꯏꯅ ꯁꯤꯕ ꯇꯥꯔꯦꯗꯅ꯫ ꯆꯥꯎꯕꯒꯤ ꯋꯥꯗꯣ ꯇꯥꯕꯗ ꯍꯤꯡꯆꯥꯕꯤ ꯑꯗꯣ ꯃꯥꯕꯨ ꯍꯥꯠꯄꯒꯤ ꯃꯅꯥꯛꯇ ꯆꯪꯂꯛꯄꯗ ꯆꯥꯎꯕꯅ ꯇꯨꯜꯁꯤ ꯃꯅꯥ ꯑꯗꯣ ꯄꯨꯊꯣꯛꯇꯨꯅ ꯍꯤꯡꯆꯥꯕꯤ ꯑꯗꯨꯒꯤ ꯃꯊꯛꯇ ꯂꯪꯁꯟꯕꯗ ꯍꯤꯡꯆꯥꯕꯤ ꯑꯗꯣ ꯃꯩꯅ ꯆꯥꯛꯇꯨꯅ ꯁꯤꯈ꯭ꯔꯦ꯫ ꯆꯥꯎꯕꯒꯤ ꯃꯊꯧꯅꯥ ꯑꯗꯣ ꯎꯕꯗ ꯈꯨꯟꯒꯤ ꯃꯤꯑꯣꯏꯁꯤꯡꯅ ꯆꯥꯎꯕꯕꯨ ꯏꯀꯥꯏ ꯈꯨꯝꯅꯕꯒ ꯂꯣꯏꯅꯅ ꯌꯥꯝ ꯊꯥꯒꯠꯂꯝꯃꯤ꯫ ꯅꯨꯃꯤꯠ ꯑꯗꯨꯗꯩ ꯃꯈꯣꯏ ꯈꯨꯟꯒꯤ ꯅꯨꯄꯤ ꯃꯆꯥꯁꯤꯡ ꯑꯗꯨꯁꯨ ꯑꯀꯤ ꯇꯨꯖꯨꯡꯕ ꯂꯩꯇꯅ ꯅꯨꯡꯉꯥꯏꯅ ꯍꯤꯡꯂꯝꯃꯤ꯫